ꯍꯜꯂꯣ꯫ ꯉꯁꯤꯁꯨ ꯕ꯭ꯂꯨ ꯕ꯭ꯂꯨ ꯇꯧꯔꯕꯣ? ꯀꯩꯅꯣ? ꯁꯤ ꯏꯆꯥ ꯔꯠꯅꯥꯅ ꯁꯥꯔꯛꯏꯅꯤ꯫ ꯌꯥꯝ ꯕ꯭ꯌꯨꯇꯤꯐꯨꯜ꯫ ꯄ꯭ꯔꯤꯟ ꯌꯥꯝ ꯐꯖꯩꯅꯦ꯫ ꯃꯔꯝ ꯃꯣꯛꯈ꯭ꯔꯕ꯫ ꯑꯣꯀꯦ꯫ ꯄꯥꯝꯖꯩꯌꯦ꯫ ꯌꯥ, ꯚꯦꯔꯤ ꯅꯥꯏꯁ꯫ ꯁꯤꯅ ꯀꯔꯝꯕꯅꯣ? ꯑꯩꯈꯣꯏ ꯏꯆꯟꯅꯨꯄꯤ ꯌꯥꯏꯃꯅ ꯁꯥꯔꯦ꯫ ꯕ꯭ꯌꯨꯇꯤꯐꯨꯜ꯫ ꯁꯤꯁꯨ ꯐꯖꯗ꯭ꯔꯥ? ꯑꯗꯨꯝ ꯐꯖꯩ꯫ ꯑꯩꯈꯣꯏ ꯏꯕꯦꯝꯆꯥꯅ꯫ ꯚꯦꯔꯤ ꯅꯥꯏꯁ꯫ ꯂꯥꯏꯔꯤꯛꯁꯨ ꯍꯩꯈ꯭ꯔꯕ ꯑꯉꯥꯡ꯫ ꯑꯣꯀꯦ꯫ ꯐꯖꯗ꯭ꯔꯥ? ꯚꯦꯔꯤ ꯅꯥꯏꯁ꯫ ꯃꯕꯣꯠ, ꯚꯦꯔꯤ ꯅꯥꯏꯁ꯫ ꯔꯥꯏꯠ, ꯁꯤꯅ ꯀꯔꯝꯕꯅꯣ? ꯑꯩꯈꯣꯏ ꯏꯕꯦꯝꯆꯥꯒꯤ꯫ ꯑꯣꯀꯦ꯫ ꯚꯦꯔꯤ ꯅꯥꯏꯁ꯫ ꯈꯨꯔꯨꯝꯖꯔꯤ ꯀꯪꯂꯩꯄꯥꯛ ꯃꯅꯤꯄꯨꯔ꯫ ꯑꯩꯈꯣꯏ ꯁ꯭ꯋꯥꯏ ꯌꯥꯝ ꯅꯨꯡꯁꯤꯌꯦ꯫ ꯉꯁꯤ ꯍꯦꯟꯖꯥꯡ ꯃꯊꯦꯜꯁꯨ ꯌꯥꯝ ꯊꯣꯡꯖꯩ꯫ ꯉꯁꯤꯗꯤ ꯉꯥꯍꯧꯁꯨ ꯊꯣꯡꯉꯦ, ꯔꯥꯏꯠ? ꯁꯤ ꯉꯥꯍꯧ ꯅꯠꯇ꯭ꯔꯣ? ꯑꯗꯒꯤ ꯏꯆꯥ ꯊꯣꯏꯕꯤꯅ ꯊꯥꯏ ꯕꯦꯖꯤꯜꯒ ꯊꯥꯏ ꯕꯦꯖꯤꯜ, ꯃꯌꯥꯡꯇꯣꯟꯅꯤ ꯑꯉꯥꯡꯕ, ꯑꯗꯒꯤ ꯈꯥꯖꯤꯡꯒ ꯕꯣꯔꯥ꯫ ꯁꯤꯁꯨ ꯕꯣꯔꯥ ꯇꯧꯊꯣꯛꯇ꯭ꯔꯗꯤ ꯌꯥꯗ꯭ꯔꯦ꯫ ꯑꯗꯒꯤ ꯏꯔꯣꯟꯕ ꯑꯃ ꯂꯩꯔꯦ꯫ ꯀꯣꯕꯤ ꯃꯅꯥꯁꯨ ꯃꯥꯅ ꯂꯩꯔꯛꯑꯦ꯫ ꯀꯣꯕꯤ ꯃꯅꯥꯒ ꯌꯣꯡꯆꯥꯛꯀ ꯏꯔꯣꯟꯖꯩ꯫ ꯁꯤꯅ ꯍꯦꯟꯇꯥꯛ ꯉꯥꯒ꯫ ꯅꯠꯇꯦ, ꯁꯤꯗꯤ ꯀꯩꯅꯣꯅꯦ꯫ ꯉꯥꯔꯤꯡꯈꯥ, ꯉꯥꯔꯤꯡꯈꯥ꯫ ꯉꯥꯔꯤꯡꯈꯥꯗꯣ, ꯉꯥꯔꯤꯡꯈꯥ ꯆꯥꯕꯗꯤ ꯐꯠꯇꯕꯅꯦ, ꯑꯗꯣ ꯃꯁꯤꯒꯤ ꯍꯤꯜꯁꯥꯒꯤꯁꯦ ꯈꯨꯍꯥꯎ ꯑꯃ ꯇꯧꯋꯦ꯫ ꯍꯦꯟꯇꯥꯛꯇꯤ ꯁꯤꯗ ꯂꯩꯔꯦ꯫ ꯃꯄꯥ ꯌꯦꯡꯉꯣ, ꯍꯦꯟꯇꯥꯛ꯫ ꯑꯧ, ꯍꯦꯟꯇꯥꯛ ꯉꯥꯒ ꯀꯩꯅꯣꯒ, ꯎ ꯃꯣꯔꯣꯛꯀ꯫ ꯌꯥ, ꯉꯁꯤꯒꯤ ꯏꯔꯣꯝꯕꯁꯤꯗꯤ ꯑꯂꯨ ꯑꯃꯐꯥꯎ ꯁꯤꯅ ꯀꯣꯠꯅꯕ ꯇꯥꯔꯦꯅꯦ꯫ ꯌꯥ꯫ ꯑꯣꯀꯦ꯫ ꯑꯍꯜꯗꯤ ꯑꯣꯏꯁꯜꯂꯛꯑ ꯃꯥꯜꯂꯦ, ꯑꯗꯣ ꯈꯔ ꯀꯨꯏꯅ ꯊꯣꯡꯉꯨꯕꯒꯤ ꯈꯔ ꯑꯗꯨꯝ ꯋꯥꯏ꯫ ꯑꯣꯀꯦ, ꯆꯥꯎ, ꯆꯥꯎ꯫ ꯏꯆꯥ ꯊꯣꯏꯕꯤꯅ ꯌꯥꯝ ꯍꯥꯏꯔꯝꯃꯦ, ꯁꯤꯒꯤ ꯉꯥꯁꯦ ꯌꯥꯝ ꯍꯥꯎꯋꯦ꯫ ꯀꯔꯤ ꯍꯥꯏꯕꯅꯣ ꯃꯄꯥ? ꯉꯥꯍꯧ ꯍꯥꯏꯕꯗꯣ ꯑꯗꯨ꯫ ꯑꯣꯂꯤꯚ ꯕꯥꯔꯕ ꯍꯥꯏ꯫ ꯉꯥꯍꯧꯒꯨꯝꯕꯅꯤ, ꯉꯥꯍꯧ꯫ ꯉꯥꯍꯧ ꯅꯠꯇꯦ, ꯃꯅꯤꯄꯨꯔꯗ ꯌꯦꯡꯉꯨ, ꯃꯅꯤꯄꯨꯔꯗ ꯑꯣꯟꯂꯥꯏꯟꯗ ꯌꯦꯡꯉꯨ, ꯉꯥꯍꯧꯅꯤ ꯍꯥꯏꯔꯦ꯫ ꯑꯣꯂꯤꯚ ꯕꯥꯔꯕ꯫ ꯃꯔꯨ ꯑꯣꯏꯅ ꯃꯣꯏ ꯇꯨꯔꯦꯜꯗ ꯂꯩꯕ꯭ꯔꯥ? ꯇꯨꯔꯦꯜꯗ꯫ ꯄꯥꯠ ꯇꯨꯔꯦꯜ, ꯑꯣꯀꯦ꯫ I know. Guys, ꯉꯁꯤꯗꯤ ꯕꯦꯡꯒꯣꯜ ꯁ꯭ꯇꯣꯔꯗ ꯌꯥꯝ ꯂꯩꯅꯩꯌꯦꯅ ꯑꯃꯈꯛ ꯂꯩꯔꯦ, ꯉꯥꯍꯧ ꯍꯥꯏ ꯌꯦꯡꯕꯗ꯫ ꯑꯣꯂꯤꯚ ꯕꯥꯔꯕ ꯍꯥꯏ꯫ ꯁꯣ, ꯃꯩꯇꯩꯂꯣꯟꯗ, ꯃꯅꯤꯄꯨꯔꯗ ꯉꯥꯍꯧ ꯍꯥꯏ ꯍꯥꯏ꯫ ꯑꯣꯟꯂꯥꯏꯟꯗ ꯌꯦꯡꯖꯕꯗ ꯉꯥꯍꯧ ꯑꯆꯧꯕ ꯇꯥꯔꯦ꯫ ꯀꯦꯕꯜ ꯌꯥꯝ ꯊꯣꯡꯉꯦ꯫ ꯐꯖꯩ ꯌꯥꯝ꯫ Pretty big. ꯃꯣꯏ ꯌꯥꯝ ꯂꯩꯅꯩ ꯂꯩꯔꯛꯄꯅꯤ꯫ ꯃꯩꯇꯩ ꯉꯥ ꯃꯥꯜꯂꯦꯅ ꯍꯥꯏꯐꯦꯠ ꯌꯦꯡꯉꯁꯤ꯫ ꯍꯥꯎꯗꯧꯗꯤ ꯃꯥꯜꯂꯦ, ꯌꯥꯝ ꯐ꯭ꯔꯦꯁ ꯑꯣꯏ꯫ ꯐ꯭ꯔꯣꯖꯟꯗ ꯂꯥꯛꯄ ꯖꯥꯠ꯫ ꯕꯦꯖꯤꯜꯅꯦ, ꯑꯩꯈꯣꯏ ꯃꯅꯤꯄꯨꯔꯗꯁꯨ ꯌꯥꯝ ꯍꯧꯕꯅꯦ ꯃꯁꯦ꯫ ꯕꯣꯔꯥ ꯌꯥꯝ ꯍꯥꯎꯔꯅꯤ ꯁꯤꯃꯗꯤ꯫ ꯕꯦꯖꯤꯜ ꯇꯥꯏꯞ ꯑꯃꯅꯦ꯫ ꯑꯣꯀꯦ꯫ ꯀꯩꯅꯣ ꯍꯥꯏꯕꯗꯣ, ꯃꯌꯥꯡ ꯃꯇꯣꯟ꯫ ꯁꯤ ꯕꯣꯔꯥ ꯇꯧꯖꯒꯦ, ꯏꯆꯥ ꯊꯣꯏꯕꯤꯅ ꯂꯩꯁꯜꯂꯛꯑꯦ꯫ ꯁꯤꯗ ꯏꯔꯣꯟꯗꯣꯏꯔꯥ? ꯌꯥ, ꯍꯋꯥꯏ ꯏꯔꯣꯟꯕꯅꯤ, ꯃꯨꯁꯣꯔꯤꯒ ꯀꯣꯕꯤ ꯃꯅꯥꯒ ꯌꯣꯡꯆꯥꯛꯀ꯫ ꯑꯣꯀꯦ꯫ ꯁꯤꯒꯤꯁꯤ ꯌꯦꯡꯉꯣ, ꯃꯄꯥ ꯌꯦꯡꯉꯣ꯫ ꯑꯁ꯫ ꯑꯩꯒꯤ ꯏꯆꯟꯅꯨꯄꯤ ꯇꯣꯝꯕꯤꯒꯤ ꯃꯆꯦꯗꯣ꯫ ꯍꯦꯟꯇꯥꯛ ꯁꯨꯅꯕ ꯉꯥꯔꯤꯔꯣ ꯁꯤꯕꯣ? ꯃꯆꯦꯗꯨꯅ ꯀꯩꯅꯣ ꯇꯧꯔꯛꯏꯅꯦ ꯃꯤ꯫ ꯊꯥꯏ ꯕꯦꯖꯤꯜꯅꯦ꯫ ꯏꯆꯥ ꯊꯣꯏꯕꯤ, ꯀꯔꯤ ꯍꯥꯏꯕ? ꯊꯥꯏ ꯕꯦꯖꯤꯜ꯫ ꯊꯥꯏ ꯕꯦꯖꯤꯜ ꯀꯧꯋꯦ꯫ ꯈꯤꯇꯪ ꯃꯨꯅꯪ ꯇꯧꯋꯦ꯫ ꯕꯣꯔꯥ ꯌꯥꯝ ꯍꯥꯎꯔꯅꯤ꯫ ꯊꯥꯏꯅ ꯌꯥꯝ ꯆꯥ ꯃꯥꯜꯂꯦ꯫ ꯁꯤꯅ ꯀꯩꯅꯣ? ꯃꯨꯁꯣꯔꯤꯒ ꯀꯣꯕꯤ ꯃꯅꯥꯒ꯫ ꯑꯣꯀꯦ꯫ ꯁꯤꯅ ꯀꯩꯅꯣ? ꯁꯤ ꯌꯣꯡꯆꯥꯛꯀ꯫ ꯎꯔꯨꯝ ꯎꯔꯨꯝ꯫ ꯁꯤ ꯎ ꯃꯣꯔꯣꯛ ꯈꯔ ꯃꯣꯔꯣꯛ ꯁꯥꯅ ꯃꯦꯠꯆꯒꯦ꯫ ꯉꯥꯔꯤ ꯈꯤꯇꯪ ꯊꯥꯛꯑꯒ꯫ ꯁꯤꯒꯤꯁꯦ ꯃꯄꯥ ꯌꯦꯡꯉꯣ, ꯍꯦꯟꯇꯥꯛ ꯉꯥꯅꯦ ꯃꯤ꯫ ꯑꯩꯅ ꯆꯥꯕ ꯌꯥꯕ, ꯁꯤ ꯊꯣꯡꯉꯒ ꯆꯥꯕꯁꯨ ꯌꯥꯝ ꯍꯥꯎꯋꯦ꯫ ꯂꯧꯔꯛꯇꯒꯤ ꯐꯥꯕꯗꯨꯅꯦ ꯑꯩꯈꯣꯏ ꯏꯆꯟꯅꯨꯄꯤ ꯄꯥꯟ ꯊꯣꯡꯕꯗ ꯍꯥꯞꯄ ꯍꯥꯎꯅꯤꯍꯦ ꯁꯤꯗꯤ꯫ ꯎꯕꯤꯒꯤ ꯃꯆꯦꯅ ꯐꯥꯕꯤꯔꯒ ꯄꯤꯔꯛꯏꯅꯦ ꯃꯤ꯫ ꯂꯧꯕꯨꯛꯀꯤ ꯉꯁꯥꯡꯂꯣ? ꯌꯥ, ꯑꯁ, ꯁꯤꯗꯤ ꯐꯪꯄꯣꯠꯇ꯭ꯔꯦ ꯍꯧꯖꯤꯛꯇꯤ ꯃꯄꯥ꯫ ꯀꯨꯏꯔꯦ ꯑꯩꯅ ꯐ꯭ꯔꯤꯖꯇ ꯊꯝꯖꯕꯅꯦ꯫ ꯑꯣꯀꯦ꯫ ꯑꯩ ꯍꯦꯟꯇꯥꯛ ꯑꯃꯨꯛꯇ ꯁꯨꯖꯔꯛꯀꯦ꯫ ꯑꯗꯣ ꯉꯁꯤꯗꯤ ꯁꯤ ꯉꯧꯖꯒꯦ꯫ ꯉꯁꯥꯡꯅꯤ꯫ ꯁꯤ ꯉꯧꯖꯒꯦ꯫ ꯆꯥꯛ ꯂꯥꯝꯃꯦꯗ ꯁꯤꯗꯤ꯫ ꯌꯥ꯫ ꯑꯣꯀꯦ, ꯁꯣꯝ ꯅꯥꯀꯟꯒꯤꯁꯤꯅ ꯁꯤ ꯉꯧꯖꯒꯦ꯫ ꯁꯤ ꯉꯧꯗꯣꯏꯔꯥ? ꯌꯥ꯫ ꯇꯞꯅ ꯊꯣꯡ ꯃꯇꯨꯡ ꯀꯥꯏꯒꯤꯅꯤ꯫ ꯌꯥ꯫ ꯌꯥꯔꯛꯀꯗꯧꯔ ꯃꯥꯜꯂꯦ꯫ ꯌꯥꯔꯅꯤ꯫ ꯉꯧꯖꯔꯒꯦ꯫ ꯑꯣꯀꯦ꯫ ꯊꯨꯝ ꯈꯤꯇꯪ ꯍꯥꯞꯄꯣ꯫ ꯁꯨꯗꯣꯏꯅꯤ, ꯁꯨꯖꯒꯦ꯫ ꯊꯨꯝ ꯈꯤꯇꯪꯒ, ꯑꯗꯒꯤ ꯉꯥꯔꯤ ꯈꯤꯇꯪ ꯍꯥꯞꯄꯒ ꯑꯇ꯭ꯔꯥ ꯊꯥꯎ ꯈꯤꯇꯪ ꯌꯥꯎꯍꯜꯂꯣ꯫ ꯊꯨꯝ ꯈꯤꯇꯪ ꯆꯥꯏꯁꯜꯂꯣ꯫ ꯒ꯭ꯔꯥꯏꯟꯗ ꯇꯛꯈꯥꯏꯔꯁꯨ ꯌꯥꯏ꯫ ꯌꯥꯔꯛꯀꯅꯤ꯫ ꯍꯥꯟꯅ ꯇꯣꯛꯁꯨꯗ ꯑꯗꯨꯝ ꯁꯨꯖꯒꯦ꯫ ꯀꯦꯝꯍꯜꯂꯣ ꯍꯥꯟꯅ꯫ ꯎ ꯃꯣꯔꯣꯛꯁꯤ ꯌꯥꯝ ꯁꯥꯅꯤꯍꯦ꯫ ꯑꯁ, ꯉꯁꯥꯡꯒꯤ ꯍꯦꯟꯇꯥꯛ ꯉꯥꯔꯤꯁꯤꯗꯤ ꯎ ꯃꯣꯔꯣꯛꯀ ꯁꯨꯒꯥꯏꯒꯦ ꯍꯥꯏꯔꯣ? ꯆꯅꯝꯃꯣ, ꯃꯣꯔꯣꯛ ꯑꯁꯪꯕ ꯃꯤ ꯁꯤꯟꯅ ꯇꯥꯔꯦ ꯉꯁꯤꯗꯤ꯫ ꯑꯋꯥꯡ ꯈꯨꯅꯧꯗꯒꯤ ꯐꯥꯕꯤꯔꯛꯄꯅꯦ꯫ ꯂꯧꯕꯨꯛꯀꯤ ꯉꯁꯥꯡ ꯑꯣꯏꯅꯤ꯫ ꯍꯥꯎꯖꯥꯠꯅꯤ꯫ ꯑꯣꯀꯦ꯫ ꯁꯤꯗꯤ ꯌꯥꯝ ꯐꯖꯅ ꯁꯨꯗ꯭ꯔꯗꯤ ꯌꯥꯔꯣꯏ꯫ ꯅꯪ ꯑꯗꯨꯝ ꯄꯥꯎꯗꯔ ꯑꯣꯏꯅ ꯆꯥꯒꯦ ꯍꯥꯏꯔꯣ? ꯌꯥꯝ ꯀꯨꯞꯅ꯫ ꯑꯁ, ꯑꯗꯨꯗꯤ ꯌꯥꯝ ꯀꯨꯏ ꯆꯠꯂꯅꯤꯍꯦ꯫ ꯃꯣꯔꯣꯛ ꯈꯔ ꯁꯥꯍꯜꯂꯦ꯫ ꯑꯁ, ꯎ ꯃꯣꯔꯣꯛ꯫ ꯑꯩꯈꯣꯏꯗ ꯂꯣꯛꯄ ꯎ ꯃꯣꯔꯣꯛꯅꯤ꯫ ꯇꯤꯟꯒ ꯆꯨꯝꯃꯦꯍꯦ꯫ ꯇꯛ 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 ꯇꯧꯔ ꯆꯥꯒꯗꯕꯅꯤ꯫ ꯊꯥꯏ ꯕꯦꯖꯤꯜꯒ ꯈꯥꯖꯤꯡꯒ ꯌꯥꯎ ꯃꯥꯜꯂꯦ, ꯃꯃꯥ꯫ ꯈꯥꯖꯤꯡꯁꯤꯅ ꯃꯅꯤꯄꯨꯔꯗꯩ ꯄꯨꯔꯛꯄ꯭ꯔꯣ? ꯍꯣꯏ, ꯄꯥ ꯈꯥꯖꯤꯡ꯫ ꯑꯁ, ꯑꯩꯈꯣꯏ ꯏꯆꯦ ꯑꯍꯟꯅ ꯄꯤꯕꯤꯕꯅꯤ꯫ ꯊꯥꯏ ꯕꯦꯖꯤꯜꯅꯦ, ꯑꯣꯀꯦ꯫ ꯍꯥꯎꯔꯅꯤꯍꯦ, ꯀ꯭ꯔꯦꯝ ꯀ꯭ꯔꯦꯝ ꯂꯥꯎꯔ ꯃꯥꯜꯂꯦ꯫ ꯅꯪ ꯉꯁꯥꯏꯒꯤ ꯍꯦꯟꯇꯥꯛ ꯉꯥꯗꯨꯔꯥ? ꯑꯁ꯫ ꯐꯖꯔꯦ꯫ ꯁꯤꯃꯗꯤ ꯌꯥꯔꯅꯤ꯫ ꯆꯥꯛ ꯌꯥꯝ ꯆꯪꯗ ꯄꯣꯠꯅꯤ ꯁꯤꯗꯤ꯫ ꯃꯣꯔꯣꯛꯇꯤ ꯈꯔ ꯁꯥꯅꯤꯀꯣ꯫ ꯒꯟꯄꯥꯎꯗꯔ ꯇꯥꯏꯞꯅꯤꯍꯦ, ꯁꯥꯎꯠ ꯏꯟꯗꯤꯌꯥꯒꯤ꯫ ꯑꯣꯀꯦ, ꯁꯤꯅ ꯉꯥꯍꯧ ꯊꯣꯡꯕ ꯂꯩꯔꯦ꯫ ꯁꯣꯝꯒꯤꯅ ꯏꯔꯣꯝꯕ, ꯀꯣꯕꯤ ꯃꯅꯥꯒ ꯌꯣꯡꯆꯥꯛ ꯃꯔꯨꯒ꯫ ꯃꯨꯁꯣꯔꯤꯒ꯫ ꯑꯂꯨ ꯃꯍꯨꯠꯇ ꯃꯨꯁꯣꯔꯤ ꯑꯣꯏꯅ ꯇꯧꯔꯕ? ꯃꯗꯨꯅ ꯐꯩꯅꯦ꯫ ꯒꯨꯗ ꯑꯥꯏꯗꯤꯌꯥ, ꯃꯃꯥ꯫ ꯑꯣꯀꯦ꯫ ꯁꯤꯁꯤꯅ ꯑꯦꯂꯤꯁꯥ ꯉꯥꯔꯤꯡꯈꯥ꯫ ꯉꯥꯔꯤꯡꯈꯥ ꯆꯥꯕꯗꯤ ꯐꯠꯇꯕꯅꯦ꯫ ꯑꯦꯂꯤꯁꯥꯁꯦ ꯌꯥꯝ ꯆꯥꯅꯤꯡꯕ ꯑꯩ꯫ ꯉꯥꯔꯤꯡꯈꯥ ꯈꯤꯇꯪ ꯇꯧꯖꯩ꯫ ꯐꯠꯇꯤ ꯐꯠꯇꯕꯅꯦ꯫ ꯀꯩ ꯀꯩꯅꯣ ꯉꯧꯔꯤꯁꯦ? ꯉꯥꯔꯤꯡꯈꯥꯒ ꯃꯣꯔꯣꯛꯀ, ꯃꯣꯔꯣꯛ ꯑꯇꯦꯛꯄꯒꯗꯪꯅꯤꯗ꯫ ꯇꯤꯜꯍꯧ ꯃꯅꯥ ꯈꯔ ꯌꯥꯝ ꯍꯥꯞꯆꯤꯟꯖꯔꯦ꯫ ꯅꯪ ꯃꯍꯥꯎ ꯇꯪꯕ ꯍꯥꯏ꯫ ꯑꯩꯅ ꯁꯤ ꯑꯃꯨꯛ ꯆꯥꯖꯈ꯭ꯔꯦ꯫ ꯇꯨꯔꯦꯜꯗ ꯌꯥꯝ ꯂꯩꯕ ꯉꯥꯅꯦ꯫ ꯑꯩꯈꯣꯏꯅ ꯑꯉꯥꯡ ꯑꯣꯏꯔꯤꯉꯩꯗ ꯌꯥꯝ ꯐꯥꯔꯝꯕꯅꯦ꯫ ꯉꯥꯍꯧꯅꯤ ꯌꯥꯝ ꯍꯥꯎꯋꯦ ꯍꯥꯏꯔꯤ꯫ ꯑꯩꯈꯣꯏ ꯑꯆꯧꯕꯤꯅ ꯌꯥꯝ ꯍꯥꯎꯔꯦ ꯑꯩꯗꯤ꯫ ꯉꯥꯍꯧ ꯑꯗꯨꯅꯤ ꯃꯄꯥꯁꯦ꯫ ꯌꯦꯡꯉꯦ, ꯑꯣꯂꯤꯚ ꯕꯥꯔꯕ ꯍꯥꯏꯁꯤ ꯉꯥꯍꯧꯅꯤ꯫ ꯏꯃꯥ, ꯈꯣꯡꯖꯥꯗ꯫ ꯆꯥꯎꯋꯤ ꯌꯥꯝ, ꯑꯃꯅ ꯆꯔꯥ ꯐꯥꯏ ꯑꯩꯈꯣꯏꯗꯤ꯫ ꯋꯥꯎ꯫ ꯃꯥ ꯌꯥꯝ ꯊꯣꯡꯉꯦ ꯏꯟꯖꯥꯡ꯫ ꯆꯥꯎ, ꯆꯥꯎ꯫ ꯃꯔꯝ ꯃꯣꯛꯎ꯫ ꯑꯐꯕ ꯆꯥꯎ꯫ ꯃꯃꯥ ꯍꯣꯏꯗꯤ ꯉꯁꯤꯗꯤ ꯏꯔꯣꯝꯕꯁꯨ ꯇꯣꯠꯆꯔꯒꯦ꯫ ꯀꯨꯏꯅ ꯀꯣꯕꯤ ꯃꯅꯥꯒ ꯂꯦꯞꯄꯨꯕꯒꯤ ꯈꯔ ꯋꯥꯏ꯫ ꯑꯗꯣ ꯁ꯭ꯋꯥꯏꯒꯤ ꯂꯝꯒꯤ ꯑꯂꯨꯒꯤ ꯃꯍꯨꯠꯇ ꯀꯩꯅꯣꯅ ꯍꯋꯥꯏꯅ ꯇꯧꯔꯦ꯫ ꯃꯤꯁꯤꯡꯁꯦ ꯌꯥꯝ ꯑꯦꯛꯇꯤꯚ ꯑꯣꯏ꯫ ꯐꯖꯅ ꯆꯥꯕ꯫ ꯑꯗꯨꯅꯦ ꯑꯩꯅ ꯀꯞꯄꯤꯁꯦ꯫ ꯍꯧꯖꯤꯛꯁꯦ ꯍꯛꯆꯥꯡꯁꯨ ꯆꯍꯤꯁꯨ ꯌꯥꯝꯃꯦ, ꯐꯖꯅ ꯆꯥꯕ ꯉꯝꯃꯀꯥꯟꯗ ꯊꯣꯡꯕ ꯉꯝꯗꯕ꯫ ꯏꯆꯥ ꯅꯨꯄꯤ ꯄꯣꯛꯄꯅꯤꯅ ꯅꯨꯄꯥꯁꯨ ꯃꯄꯥ ꯂꯣꯏ ꯂꯧꯔꯦ꯫ ꯍꯥꯎ꯫ ꯕꯣꯔꯥ ꯐꯖꯅ ꯍꯥꯎꯋꯦ ꯄꯥ꯫ ꯌꯥꯝ ꯆꯥꯈ꯭ꯔꯦ ꯑꯩꯗꯤ꯫ ꯏꯆꯥ ꯊꯣꯏꯕꯤ ꯌꯥꯝ ꯍꯥꯎꯋꯦ ꯍꯥꯏꯔꯝꯃꯦ꯫ ꯚꯦꯖꯤꯇꯦꯕꯜ ꯀꯣꯠꯄꯁꯤ ꯚꯦꯔꯤ ꯒꯨꯗ꯫ ꯈꯣꯡ ꯍꯥꯝꯕꯒꯗꯤ ꯅꯪꯄꯣꯟꯇꯦ ꯑꯩꯗꯤ꯫ ꯑꯍꯜ ꯑꯣꯏꯔꯀꯥꯟꯗ ꯈꯣꯡ ꯍꯥꯝꯕ ꯚꯦꯔꯤ ꯒꯨꯗ꯫ ꯈꯣꯡ ꯍꯥꯝꯗ꯭ꯔꯗꯤ ꯕ꯭ꯂꯗ ꯄ꯭ꯔꯦꯁꯔ ꯍꯥꯏꯒꯠꯄ ꯑꯃ ꯑꯃ꯫ ꯆꯥꯛ ꯌꯥꯝ ꯃꯑꯣꯡ ꯃꯥꯟꯅꯗꯦ꯫ ꯍꯣꯏ ꯃꯥ꯫ ꯍꯥꯎꯋꯦꯍꯦ꯫ ꯀꯩꯅꯣ ꯍꯥꯎꯔꯤꯗꯨꯕꯣ? ꯁꯤ ꯁꯥꯕ ꯉꯥꯁꯨ ꯍꯥꯎꯋꯤꯀꯣ꯫ ꯀꯔꯤ ꯉꯥꯕ? ꯍꯤꯜꯁꯥ꯫ ꯍꯤꯜꯁꯥꯒꯤ ꯀꯩꯅꯣꯗꯨꯔꯣ? ꯉꯥꯔꯤꯡꯈꯥꯗꯨꯔꯣ? ꯇꯛꯇꯪ ꯇꯧꯕꯗ ꯄꯦꯜꯂꯦ ꯍꯥꯏꯇꯥꯔꯦ꯫ ꯈ꯭ꯋꯥꯏꯗꯒꯤ ꯃꯔꯨ ꯑꯣꯏꯔꯤꯁꯦ ꯑꯍꯥꯎꯕ ꯆꯥꯕ꯫ ꯑꯍꯥꯎꯕꯗꯤ ꯌꯥꯝ ꯆꯥꯅꯤꯡꯕ꯫ ꯐꯪꯗꯤ ꯐꯪꯉꯛꯇꯕ꯫ ꯑꯐꯕ ꯆꯥꯊꯣꯛ꯫ ꯄꯥꯎ꯫ ꯃꯃꯥꯗꯤ ꯃꯤꯒꯤ ꯂꯨꯈꯥꯛ ꯉꯥꯏꯔ ꯂꯩ꯫ ꯌꯥꯝ ꯍꯪꯒꯣꯏꯒꯟꯗꯦ꯫ That was a long time ago, right? ꯑꯩꯈꯣꯏ ꯄꯥꯕꯅ ꯃꯥꯒꯤ ꯂꯨꯈꯥꯛꯇꯣ ꯉꯥꯏꯔ ꯂꯩꯗꯣꯏꯅꯤ꯫ ꯌꯣꯡꯆꯥꯛ ꯂꯦꯝꯕꯗ ꯅꯨꯡꯉꯥꯏꯇ꯭ꯔꯦꯅ ꯑꯩꯉꯣꯟꯗ ꯍꯦꯛ ꯍꯥꯏꯔꯦ꯫ ꯍꯥꯎꯋꯤ ꯑꯩꯈꯣꯏ ꯃꯩꯇꯩꯒꯤ ꯂꯩꯕꯥꯛ ꯀꯪꯂꯩꯄꯥꯛꯀꯤ ꯍꯦꯟꯖꯥꯡꯁꯦ꯫ ꯑꯗꯨ ꯁꯤꯗꯗꯤ ꯌꯥꯝꯗꯤ ꯐꯪꯉꯦ꯫ ꯕꯣꯔꯥꯁꯨ ꯌꯥꯝ ꯍꯥꯎꯋꯦ꯫ ꯕꯣꯔꯥꯗꯤ ꯌꯥꯝ ꯆꯥꯈ꯭ꯔꯦ ꯑꯩꯗꯤ꯫ ꯑꯗꯣ ꯆꯥꯊꯣꯏꯕꯤꯅ ꯕꯣꯔꯥ ꯍꯧꯋꯦ꯫ ꯐꯖꯅ ꯍꯥꯎꯋꯦ ꯕꯣꯔꯥꯁꯦ꯫ ꯕꯣꯔꯥꯗꯤ ꯌꯥꯝ ꯅꯣꯏꯕ ꯏꯆꯥ꯫ ꯍꯣꯏꯗ꯫ ꯏꯂꯤꯁꯥꯒꯤ ꯀꯩꯅꯣꯁꯤꯅꯤ ꯁꯦꯠꯂꯤꯗꯣ ꯈꯪꯕ꯭ꯔꯥ? ꯉꯥꯔꯤꯟꯈꯥꯗꯨꯔꯣ? ꯑꯗꯨꯒ ꯈꯥꯃꯦꯟ ꯉꯧꯔꯁꯨ ꯌꯥꯝ ꯍꯥꯎꯖꯥꯠꯅꯤ꯫ ꯑꯗꯨꯒ ꯑꯩꯈꯣꯏꯒꯤ ꯍꯦꯟꯇꯥꯛ ꯉꯥꯒꯤ ꯉꯥꯒ ꯐꯨꯅꯔꯤ꯫ ꯍꯥꯎ꯫ ꯕꯥꯎꯅꯤ ꯍꯥꯏꯗ꯭ꯔꯣ ꯑꯩꯅ? ꯁꯤ ꯉꯥꯁꯦ ꯆꯥꯊꯣꯏꯕꯤꯅ ꯀꯟꯅ ꯂꯥꯎꯔꯛꯏ, ꯀꯩ ꯉꯥꯅꯣ? ꯉꯥꯍꯧꯅꯤ, ꯉꯥꯍꯧ꯫ ꯃꯍꯥꯎꯗꯤ ꯈꯅꯥꯎꯗꯤ ꯃꯄꯥꯟ ꯂꯧꯕ꯫ ꯃꯔꯩꯗꯤ ꯃꯄꯥꯟ ꯂꯧ꯫ ꯉꯥꯍꯧ ꯑꯣꯏꯗꯧ꯫ ꯐꯖꯅ ꯍꯥꯎꯋꯤꯀꯣ꯫ ꯑꯩꯅ ꯊꯣꯡꯉꯤꯉꯩꯗ ꯑꯩꯈꯣꯏ ꯃꯄꯥꯁꯤ ꯏꯁꯧ ꯌꯥꯝ ꯂꯥꯡꯉꯝꯃꯦ꯫ ꯀꯔꯤꯕ? ꯈꯥꯃꯦꯟꯁꯤ ꯌꯥꯝ ꯊꯥꯛꯆꯤꯟꯕ꯭ꯔꯥ ꯑꯩ ꯏꯁꯧꯒ ꯂꯣꯏꯅꯅ? ꯁꯤꯜꯂꯗꯤ ꯍꯥꯎꯇꯦꯗꯅ, ꯃꯃꯥ꯫ ꯍꯥꯎꯋꯦꯕꯨ꯫ ꯌꯥ꯫ ꯑꯩꯅ ꯐꯖꯅ ꯀꯠꯈ꯭ꯔꯦꯍꯦ꯫ ꯑꯩꯈꯣꯏ ꯃꯄꯥ ꯍꯣꯏꯗꯤ ꯉꯥ ꯊꯣꯡꯉꯤꯉꯩꯗ ꯈꯥꯃꯦꯟꯁꯤꯟ ꯁꯪ ꯉꯥꯡꯅ ꯎꯕ꯭ꯔꯥ ꯈꯪꯗꯦ, ꯏꯁꯧ ꯍꯥꯏꯐꯦꯠ ꯂꯥꯡꯉꯝꯃꯤ꯫ ꯈꯥꯃꯦꯟꯁꯤꯟ ꯌꯥꯝꯅ ꯁꯤꯜꯂꯤ, ꯃꯃꯥ꯫ ꯌꯥ꯫ ꯆꯍꯤ 30ꯒ ꯁꯨꯔꯦ, ꯃꯤꯁꯦ ꯈꯔ ꯄꯦꯜꯂꯛꯑꯦ꯫ ꯈꯥꯡꯉꯤ꯫ ꯑꯗ ꯃꯤ ꯁꯨꯝ ꯄꯦꯜꯂꯛꯄꯁꯦ ꯅꯨꯡꯁꯤꯕꯗꯤ ꯍꯦꯟꯒꯠꯂꯛꯑꯦ꯫ ꯃꯤꯁꯦ ꯃꯈꯨꯠꯇꯤ ꯌꯥꯎꯗꯕ, ꯑꯗꯨꯒꯅꯦ ꯌꯥꯝꯅ ꯀꯩꯅꯣꯗꯤ ꯄꯤꯕꯗꯣ, ꯀꯩ ꯍꯥꯏꯇꯥꯔꯦ? ꯀꯃꯦꯟ ꯌꯥꯝ ꯄꯤꯕ꯫ I don't like that. ꯈꯥꯡꯉꯤ꯫ ꯑꯍꯟ ꯑꯣꯏꯔꯗꯤ ꯑꯗꯨꯅꯤ ꯃꯃꯥ꯫ ꯏꯆꯥ, ꯈꯥꯡꯉꯨ ꯍꯥꯏꯕꯗꯣ꯫ ꯅꯣꯏ ꯃꯇꯝꯗꯗꯤ ꯌꯥꯝ ꯈꯥꯡꯉꯨꯅꯨꯀꯣ꯫ ꯈꯣꯡꯕꯤ ꯅꯝꯃꯨꯒꯅꯣ, ꯅꯝꯃꯨꯔꯅꯨ꯫ ꯑꯁꯦꯡꯕꯗꯤ ꯇꯧ, ꯑꯆꯨꯝꯕ꯫ ꯍꯥꯎꯔꯦ, ꯍꯥꯎꯔꯦ꯫ ꯐꯖꯅ ꯀꯠꯈ꯭ꯔꯦꯅ꯫ ꯍꯥꯎꯔꯦ, ꯍꯥꯎꯔꯦ꯫ ꯐꯖꯅ ꯆꯥꯔ ꯃꯥꯜꯂꯦꯗ꯫ ꯕꯣꯔꯥꯁꯤꯁꯨ ꯍꯥꯎꯋꯦ, ꯊꯥꯎꯅ ꯇꯥꯎꯕ ꯉꯥꯛꯇꯅꯤ꯫ ꯌꯥꯝ ꯇꯣꯏ ꯆꯥꯕꯗꯤ ꯆꯥꯛꯇꯤ ꯂꯧꯗ ꯃꯥꯅꯦ꯫ ꯆꯥꯛ ꯌꯥꯝ ꯆꯥꯗꯦ ꯅꯪ꯫ ꯆꯥ ꯆꯥ, ꯍꯣꯠꯅꯕ ꯀꯜꯂꯣ, ꯃꯤ ꯑꯣꯏꯅꯕ ꯇꯧ, ꯉꯟꯇꯥ ꯂꯨꯍꯣꯡꯉꯣ꯫ ꯑꯩꯈꯣꯏ ꯅꯍꯥ ꯑꯃꯨꯛꯇꯪ ꯑꯣꯏꯅꯤꯡꯉꯤ꯫ ꯆꯍꯤ 25ꯗ ꯂꯨꯍꯣꯡꯕ is the best. ꯑꯣꯃꯤꯀ꯭ꯔꯣꯟꯁꯤ ꯃꯅꯤꯄꯨꯔꯗ ꯌꯥꯝ ꯌꯥꯝꯈꯠꯂꯦ ꯍꯥꯏꯔꯤꯅꯦ꯫ ꯌꯥꯝꯈꯠꯂꯛꯑꯦ, ꯆꯦꯛꯁꯜꯂꯨ ꯏꯆꯥ ꯆꯥ꯫ ꯂꯨꯍꯣꯡꯕꯒꯤ ꯑꯋꯨꯟꯄꯣꯠ ꯑꯗꯒꯤ ꯀꯦꯕ ꯅꯥꯟꯕꯗꯤ ꯈꯔ ꯊꯨꯒꯥꯏꯅꯕ ꯇꯧ ꯅꯣꯏꯅ꯫ ꯑꯩꯈꯣꯏꯗꯤ ꯑꯍꯜ ꯑꯣꯏꯔꯕꯅꯤꯅ ꯍꯤꯟꯖꯥꯡ ꯌꯥꯝ ꯊꯣꯡꯉꯨꯕꯒꯤ ꯋꯥꯔꯦ꯫ The main thing I want to say is health. Okay. ꯈꯨꯔꯨꯝꯖꯔꯤ ꯀꯪꯂꯩꯄꯥꯛ ꯃꯅꯤꯄꯨꯔ꯫ Take care, guys.